ꯑꯩꯈꯣꯏ ꯆꯦ ꯄꯥꯎꯂꯦꯟꯒꯤ ꯇ꯭ꯔꯦꯅꯤꯡꯗ ꯄꯨꯕꯩꯅꯤ ꯂꯩꯕꯅꯤꯅ ꯍꯔꯥꯎ ꯍꯔꯥꯎꯅꯁꯦ ꯄꯣꯌꯣꯝꯒꯁꯦ ꯄꯨꯔꯗꯅ꯫ ꯐꯖꯩ꯫ ꯌꯦꯜꯂꯣꯁꯤꯒ ꯑꯉꯧꯕꯗꯨꯒ, ꯑꯉꯧꯕꯗꯨꯅꯗꯤ ꯂꯦꯝꯃꯤ ꯆꯥꯔꯦ ꯑꯗꯨ ꯑꯅꯤꯗꯣ꯫ ꯍꯣꯏ, ꯃꯥ ꯑꯩꯈꯣꯏ ꯆꯦꯁꯦ ꯄꯥꯏꯔꯤꯉꯩ ꯂꯧꯏꯅꯦ, ꯄꯥꯏꯔꯤꯉꯩ ꯂꯧꯏꯅꯦ꯫ ꯁꯤꯒꯤ ꯇ꯭ꯔꯦꯅꯤꯡꯒꯤ ꯔꯨꯜꯒꯤꯅꯤꯅ ꯑꯉꯧꯕ ꯈꯛꯇ ꯍꯥꯏꯔꯤꯕ꯫ ꯃꯣꯟ ꯀꯣꯕꯔ, ꯕꯦꯗꯁꯤꯠ, ꯀꯥꯡꯈꯟ ꯑꯉꯧꯕ, ꯑꯗꯩꯗꯤ ꯁꯨꯝꯅꯕꯁꯨ ꯕ꯭ꯂꯨ ꯁꯗꯥꯏ꯫ ꯃꯌꯥꯝꯁꯤ ꯂꯨꯄꯥ 20 20ꯅꯤ꯫ ꯌꯦꯡꯉꯨ꯫ ꯃꯔꯤ, ꯃꯔꯤ ꯈꯛꯇꯪ ꯂꯧꯔꯣ꯫ ꯑꯩꯈꯣꯏ ꯆꯦ ꯂꯧꯔꯁꯦ꯫ ꯂꯩ ꯄꯨꯝꯅꯃꯛꯁꯦ 20 20꯫ ꯂꯥꯛꯀꯅꯨ ꯍꯥꯏꯒ꯫ ꯃꯌꯥꯝ, ꯑꯩꯈꯣꯏ ꯇꯥꯏꯁꯟ ꯅꯠꯇꯕ ꯑꯍꯦꯟꯕ ꯉꯧꯕꯁꯨ ꯑꯣꯏꯔꯦꯁꯦ, ꯆꯥꯎꯔꯦ꯫ ꯃꯌꯥꯝ, ꯉꯁꯤꯁꯦ ꯕ꯭ꯂꯣꯛ ꯃꯆꯥ ꯑꯃ ꯁꯦꯝꯒꯦ ꯍꯥꯏꯗꯤ ꯈꯜꯂꯤ꯫ ꯉꯁꯤꯁꯦ ꯑꯩꯈꯣꯏ ꯆꯦꯒ ꯂꯩꯍꯋꯥꯏꯒ ꯑꯩꯈꯣꯏ ꯆꯦꯅ ꯂꯂꯥ ꯆꯧꯁꯦ ꯍꯥꯏꯅ ꯂꯣꯏꯁꯟ ꯑꯣꯏꯅ ꯊꯣꯛꯂꯛꯑꯦ꯫ ꯑꯗꯣ ꯂꯂꯥ ꯆꯠꯄꯁꯦ ꯑꯩꯈꯣꯏ ꯄꯥꯎꯂꯦꯟꯒꯤ ꯇ꯭ꯔꯦꯅꯤꯡ ꯆꯠꯇ꯭ꯔꯣꯕꯅꯤꯅ ꯄꯣꯠ ꯆꯩ ꯈꯔ ꯂꯩꯔꯨꯁꯤ꯫ ꯑꯩꯈꯣꯏꯒꯤ ꯌꯨꯝ ꯑꯃꯒꯤ ꯃꯆꯥꯛ ꯍꯥꯏꯇꯥꯔꯦꯀꯣ꯫ ꯐꯤꯔꯣꯜ ꯆꯥꯔꯣꯜ ꯏꯪꯊꯝꯊꯥꯅꯤꯅ ꯄꯣꯠꯇꯣ, ꯐꯤꯗꯣ ꯈꯔ ꯀꯩꯅꯣ ꯑꯣꯏꯔꯦꯅ, ꯑꯏꯪꯕ ꯃꯇꯝꯅꯤꯅ ꯐꯤꯔꯣꯟꯗꯩ ꯀꯩꯗꯩ, ꯁꯨꯞꯅꯕꯗꯩ ꯀꯩꯗꯩ, ꯑꯗꯨꯅ ꯀꯩ ꯀꯩꯅꯣ, ꯀꯩꯅꯣ ꯇꯧ ꯌꯥꯕ ꯄꯣꯠ ꯈꯔ ꯂꯩꯔꯨꯁꯤ ꯍꯥꯏꯅ ꯑꯗꯨꯒꯤ ꯆꯠꯂꯦ꯫ ꯀꯔꯤ ꯀꯔꯤ ꯂꯩꯕ ꯂꯩꯗꯕ ꯃꯌꯥꯝ ꯎꯍꯜꯂꯛꯀꯦ꯫ ꯃꯥꯁꯦ ꯍꯟꯗꯛ ꯍꯞꯇꯥꯁꯤꯒ ꯆꯠꯇ꯭ꯔꯣꯕꯅꯤ ꯍꯥꯏꯌꯦꯕ꯫ ꯗꯦꯠ ꯑꯇꯥꯕꯤ ꯑꯃꯗꯤ ꯈꯪꯗ꯭ꯔꯤ, ꯑꯗꯨꯅ ꯂꯩꯁꯜꯍꯧꯔꯁꯤ ꯍꯥꯏꯅ ꯑꯗꯨꯃꯥꯏꯅ ꯇꯧꯅ ꯃꯌꯥꯝ ꯊꯣꯛꯂꯦ꯫ ꯐꯖꯩ꯫ ꯎꯞꯄꯨꯅꯦ, ꯃꯤ ꯃꯃꯤꯠ ꯅꯨꯡꯉꯥꯏꯇꯕꯒꯤ ꯆꯁꯃꯥ ꯎꯞꯄꯣꯏ ꯄꯤꯔꯒ ꯑꯩꯈꯣꯏꯅ, ꯑꯩꯁꯨ ꯎꯞꯇꯅ ꯇꯧꯁꯦ ꯎꯗ꯭ꯔꯣ? ꯌꯥꯝ ꯐꯖꯔꯦ ꯅꯪꯒꯤ ꯁꯦꯠꯁꯦ꯫ ꯆꯥꯟꯅꯅ ꯁꯦꯠꯂꯗꯤ ꯑꯗꯨꯝ ꯐꯖꯊꯣꯛꯑꯦꯕ꯫ ꯌꯥꯝ ꯐꯖꯔꯦ, ꯅꯩꯔꯦ꯫ ꯎꯞꯄꯨ, ꯎꯞꯄꯨ꯫ ꯐꯖꯔꯦ, ꯆꯣ, ꯆꯣ꯫ ꯒꯥꯔꯤ ꯐꯪꯉꯦ ꯃꯌꯥꯝ, ꯑꯩꯈꯣꯏ ꯇꯣꯡꯉꯒꯦ, ꯆꯠꯂꯒꯦ꯫ ꯃꯅꯨꯡꯗ ꯏꯁꯄꯣꯟꯖ ꯌꯥꯎꯕꯤꯅꯦ, ꯐꯥꯏꯕꯔ ꯈꯔ ꯈꯔ ꯌꯥꯎꯕꯤꯗꯨꯅꯦꯕ꯫ ꯀꯥꯡꯈꯟ ꯑꯉꯧꯕ ꯁꯤꯡꯒꯜꯅꯤꯀꯣ꯫ ꯑꯩꯈꯣꯏ ꯐꯣꯜꯗꯤꯡ ꯐꯃꯨꯡꯗꯒ ꯕꯥꯁ ꯌꯥꯅꯤ꯫ ꯍꯥꯏꯐꯦꯠ ꯁꯟꯗꯣꯛꯑꯁꯦ ꯌꯦꯡꯉꯨ꯫ ꯑꯉꯧꯕꯗꯣ꯫ ꯃꯌꯥꯝꯁꯦ ꯃꯣꯏ ꯄꯨꯂꯤꯁꯀꯤ ꯇ꯭ꯔꯦꯅꯤꯡꯒꯤ ꯔꯨꯜꯒꯤꯅꯤꯅ ꯑꯉꯧꯕ ꯈꯛꯇ ꯍꯥꯏꯔꯤꯕ꯫ ꯃꯣꯟ ꯀꯣꯕꯔ, ꯕꯦꯗꯁꯤꯠ, ꯀꯥꯡꯈꯟ ꯑꯉꯧꯕ, ꯑꯗꯩꯗꯤ ꯁꯨꯝꯅꯕꯁꯨ ꯕ꯭ꯂꯨ ꯁꯗꯥ ꯍꯥꯏꯕ꯫ ꯕ꯭ꯂꯨꯗꯤ ꯐꯪꯗꯦ꯫ ꯄꯥꯎꯂꯦꯟꯅ ꯑꯣꯟꯂꯥꯏꯟꯗꯩ ꯑꯃꯗꯤ ꯂꯩ, ꯑꯗꯣ ꯄꯤꯛꯏꯕ꯫ ꯍꯥꯏꯔꯤꯕ ꯉꯥꯛꯇ ꯐꯥꯛꯇꯣꯔꯛꯎꯅꯦ꯫ ꯃꯥꯏ ꯄꯥꯛꯄꯒꯤ ꯆꯥꯡꯗꯣ ꯌꯦꯡꯍꯜꯂꯣ꯫ ꯌꯥꯔꯦ꯫ ꯁꯤ ꯅꯨꯡꯁꯤꯠ ꯆꯪꯒꯅꯤꯌꯦ, ꯑꯣꯂꯥꯡ ꯊꯥꯗ ꯁꯨꯞꯄꯗꯤ ꯅꯠꯇ꯭ꯔꯥ? ꯃꯥꯒꯤ ꯑꯣꯏꯅꯗꯤ ꯌꯥꯗꯤ ꯌꯥꯔꯦ꯫ ꯁꯥꯡꯕ ꯌꯥꯒꯗ꯭ꯔꯥ? ꯌꯥꯔꯅꯤ, ꯌꯥꯔꯅꯤ꯫ ꯃꯣꯏ ꯌꯥꯝ ꯍꯦꯟꯕꯗꯕ ꯅꯠꯇꯦ꯫ ꯏꯪꯊꯝꯊꯥꯒꯤ ꯈꯔꯅꯤꯒꯤ ꯑꯗꯨꯝ ꯃꯣꯏꯒꯤ ꯅꯤꯌꯣꯝꯗꯨꯒꯤꯅꯤ ꯅꯠꯇ꯭ꯔꯅꯦ? ꯑꯣꯂꯥꯡ ꯊꯥꯗ ꯆꯨꯞꯄ ꯅꯨꯡꯉꯥꯏꯅꯤ ꯁꯤꯁꯦ, ꯏꯄꯥ ꯄꯥꯔꯒ꯫ ꯌꯥꯔꯦꯗ, ꯃꯣꯏ ꯃꯤ ꯑꯃꯃꯝꯒꯤ ꯀꯩꯅꯣ ꯇꯧꯕꯒꯤ ꯍꯦꯟꯕꯗꯕꯅꯤ꯫ ꯀꯅꯥ ꯆꯠꯇꯣꯔꯤꯅꯣ? ꯑꯩꯈꯣꯏ ꯑꯉꯥꯡ, ꯑꯩꯈꯣꯏ ꯆꯦ ꯃꯆꯥꯅꯨꯄꯥꯗꯣ, ꯃꯥ ꯄꯨꯂꯤꯁ ꯑꯣꯏꯔꯦ, ꯑꯗꯨꯒꯤ ꯇ꯭ꯔꯦꯅꯤꯡꯒꯤ ꯃꯣꯏꯒꯤ ꯀꯩꯅꯣꯒꯤ ꯄꯣꯠ ꯆꯩꯒꯤꯅꯦꯕ꯫ ꯑꯉꯧꯕ ꯒꯦꯟꯖꯤ ꯍꯥꯏꯗꯤ ꯇꯤ ꯁꯥꯔꯠ ꯁꯤꯒꯨꯝꯕ ꯑꯣꯏꯔꯁꯨ, ꯀꯂꯔ ꯄꯥꯟꯕ ꯑꯣꯏꯔꯁꯨ ꯃꯊꯧ ꯇꯥꯕ꯫ ꯃꯣꯏ ꯑꯉꯧꯕꯗ ꯍꯥꯏꯔꯤꯕ꯫ ꯄꯤꯁ, ꯑꯗꯩ ꯁꯨꯞꯅꯕꯗꯨꯅ ꯕ꯭ꯂꯨ ꯍꯥꯏꯔꯤꯕ, ꯕ꯭ꯂꯨ ꯄꯨꯔꯥ ꯀꯩꯅꯣꯗ꯫ ꯄꯨꯈ꯭ꯔꯣ, ꯅꯪ ꯃꯊꯧ ꯇꯥꯕꯁꯤꯒ ꯂꯧꯖꯕꯅꯦ, ꯂꯣꯏ ꯂꯧꯔꯁꯤ꯫ ꯁꯤ ꯐꯪꯉꯦ ꯃꯌꯥꯝ, ꯑꯉꯧꯕ ꯀꯩꯅꯣ, ꯃꯣꯟꯖꯥ ꯐꯨꯔꯤꯠ, ꯑꯗꯒꯤ ꯃꯣꯟꯖꯥ ꯐꯨꯔꯤꯠ ꯍꯥꯏꯌꯦ, ꯃꯣꯝꯄꯥꯛ ꯐꯤꯗꯛ, ꯀꯥꯡꯈꯟ, ꯃꯣꯟ ꯀꯣꯕꯔ, ꯃꯌꯥꯝꯁꯦ ꯁꯤ ꯃꯔꯤꯈꯛꯀ, ꯁꯤ ꯃꯔꯤ ꯂꯧꯕ ꯂꯣꯏꯔꯦ ꯃꯌꯥꯝ꯫ ꯀꯥꯡꯈꯟ ꯂꯣꯏꯔꯦ꯫ ꯁꯤ ꯕ꯭ꯂꯨ ꯍꯥꯏꯐꯦꯠꯁꯨ ꯌꯥꯎꯔꯦ꯫ ꯃꯥꯒꯤ ꯕ꯭ꯂꯨ ꯑꯃꯗꯣ ꯃꯊꯛꯇ ꯂꯣꯜꯂꯒ ꯁꯤ ꯃꯅꯨꯡ ꯊꯪꯉꯒ ꯌꯥꯅꯤ꯫ ꯑꯩꯒꯤ ꯁꯛ ꯊꯣꯔꯛꯑꯗꯤ ꯑꯩ ꯁꯨꯝ ꯂꯣꯏꯔꯦ꯫ ꯁꯛ ꯌꯥꯎꯗꯕꯤ ꯐꯤ꯫ ꯍꯥ? ꯐꯤ꯫ ꯁꯛ ꯌꯥꯎꯗꯕꯤ ꯐꯤ꯫ ꯁꯤ ꯐꯖꯩꯌꯦ꯫ ꯑꯣ, ꯁꯨꯃꯥꯏꯅ ꯊꯦꯛꯆꯜꯂꯁꯨ ꯑꯗꯨꯝ ꯁꯨꯞ ꯌꯥꯅꯤ꯫ ꯑꯩꯈꯣꯏꯁꯨꯅꯦ, ꯂꯥꯛꯄꯗꯅꯦ, ꯀꯥꯡꯈꯟ ꯑꯉꯧꯕ ꯐꯪꯒꯗ꯭ꯔꯥ ꯐꯪꯉꯣꯏꯗ꯭ꯔꯥ ꯍꯥꯏꯅ ꯈꯪꯗꯦꯕ ꯀꯗꯥꯏꯗ ꯌꯣꯜꯂꯤꯅꯣ ꯍꯥꯏꯗꯣ꯫ ꯁꯤꯒ ꯌꯣꯜꯂꯤ ꯍꯥꯏꯔꯃꯤꯅ ꯈꯪꯗꯕ ꯃꯤꯁꯨ ꯁꯨꯝ ꯂꯥꯛꯄꯗꯣ ꯌꯦꯡꯉꯗꯤ ꯈꯪꯉꯤꯗꯅ꯫ ꯆꯥꯎꯏꯌꯦ ꯁꯤꯗꯤ꯫ ꯐꯔꯦ, ꯁꯨꯃꯥꯏꯅ ꯊꯦꯛꯆꯜꯂ ꯃꯇꯨꯡ ꯆꯨꯞꯇꯣꯏꯅꯦ꯫ ꯐꯖꯔꯦ ꯁꯤ꯫ ꯌꯥꯔꯦ, ꯌꯥꯔꯦ, ꯁꯤ ꯑꯣꯏꯅ ꯑꯗꯨꯝ ꯇꯧꯔꯣ꯫ ꯆꯦꯡꯃꯤꯜꯒꯤ꯫ ꯃꯅꯤꯔꯥ? ꯑꯩ ꯈꯪꯉꯦ꯫ ꯀꯥꯏꯒꯤ? ꯑꯩ ꯈꯪꯉꯤ, ꯆꯦꯡꯃꯤꯜꯒꯤ꯫ ꯆꯦꯡꯃꯤꯜꯒꯤꯅꯦ ꯍꯥꯏꯁꯦ꯫ ꯀꯅꯥꯅꯣ ꯆꯦꯡꯃꯤꯜꯒꯤ? ꯆꯞ ꯆꯥꯅ ꯌꯥꯔꯦ ꯄꯥꯎꯂꯦꯟꯒꯤ꯫ ꯁꯤ ꯔꯥꯡꯁꯤꯐꯥꯎꯗꯤ ꯄꯥꯝꯃꯤꯌꯦ, ꯑꯇꯩ ꯄꯥꯝ ꯄꯥꯝꯗꯕ꯫ ꯒꯥꯔꯤ, ꯑꯁꯤꯁꯦ ꯋꯥꯎ꯫ ꯃꯐꯝꯗꯅꯦ, ꯂꯨꯄꯥ 25 ꯇꯥꯏ꯫ ꯑꯗꯩꯗꯤ? ꯑꯁꯤꯒ ꯂꯥꯛꯄꯗꯅꯦ, ꯑꯇꯣꯞꯄ ꯗꯨꯀꯥꯟꯗ ꯂꯨꯄꯥ 50ꯅ ꯐꯪꯗꯕ꯫ ꯁꯤꯒꯅ? ꯑꯩꯈꯣꯏꯒꯤꯗꯤ ꯑꯃꯈꯛ ꯅꯠꯇꯦꯍꯦ꯫ ꯃꯌꯥꯝꯅꯦꯕ? ꯁꯤ ꯃꯔꯨꯞꯁꯨ ꯒꯥꯏꯗ ꯑꯣꯏꯅ ꯂꯥꯛꯏ꯫ ꯑꯣ, ꯁꯤ ꯐꯖꯔꯦ, ꯔꯥꯡꯁꯦ ꯆꯥꯎꯕꯅꯤꯅ ꯃꯑꯣꯡ ꯇꯥꯏꯌꯦ, ꯄꯥꯝꯃꯤꯌꯦ꯫ ꯋꯥꯎ, ꯐꯖꯩꯌꯦ, ꯃꯩ ꯃꯉꯥꯜꯗ ꯂꯩꯊꯣꯔꯛꯅꯦ꯫ ꯑꯩꯈꯣꯏ ꯆꯦ ꯄꯥꯎꯂꯦꯟꯒꯤ ꯇ꯭ꯔꯦꯅꯤꯡꯗ ꯄꯨꯕꯩꯅꯤ ꯂꯩꯕꯅꯤꯅ ꯍꯔꯥꯎ ꯍꯔꯥꯎꯅꯁꯦ꯫ ꯄꯣꯌꯣꯝꯒꯁꯦ ꯄꯨꯔꯗꯅ꯫ ꯑꯩꯗꯤ ꯈꯨꯠꯁꯦ ꯈꯣꯏ ꯆꯤꯛꯈꯤꯕꯩ ꯁꯦ ꯄꯣꯝꯈꯠꯂꯦꯕ, ꯑꯗꯨꯅ ꯄꯨꯕ ꯉꯝꯗꯦ꯫ ꯃꯌꯥꯝ, ꯁꯤ ꯃꯆꯨꯁꯦ, ꯁꯤꯁꯨ ꯌꯥꯝ ꯐꯖꯩ, ꯈꯨꯠꯀ ꯉꯧꯊꯣꯛꯑꯗꯅ꯫ ꯁꯤꯁꯨ ꯌꯥꯝ ꯐꯖꯩ꯫ ꯁꯤꯗꯤ ꯇꯜꯂꯦ, ꯑꯗꯨꯝ ꯇꯧꯃꯟꯈꯤꯅ꯫ ꯑꯗꯣ ꯑꯩ ꯁꯤ ꯂꯧꯒꯦ ꯈꯜꯂꯝꯕ, ꯁꯤꯅ ꯑꯗꯨꯝ ꯐꯖꯔꯦ, ꯄꯥꯎꯂꯦꯟꯒꯤꯅꯦꯕ꯫ ꯐꯖꯩ, ꯁꯤ ꯑꯣꯏꯅ ꯂꯧꯔꯒꯦ, ꯕ꯭ꯂꯦꯛꯁꯤꯅ ꯐꯖꯔꯦ꯫ ꯅꯨꯡꯁꯤꯗ꯭ꯔꯅꯦ ꯎꯕꯗ? ꯄꯥꯎꯂꯦꯟ ꯊꯕꯛ ꯇꯧꯕꯅꯤ ꯀꯥꯏ ꯄꯣꯠꯂꯩꯁꯦ ꯂꯥꯛꯄ꯫ ꯃꯛ ꯐꯪꯉꯕꯣ? ꯄꯤ ꯈꯤꯇꯪ ꯄꯤꯛꯇ꯭ꯔꯣ? ꯃꯣꯏ ꯑꯝꯇ ꯍꯪꯒꯗꯝꯅꯤ꯫ ꯌꯥꯏꯀꯣ꯫ ꯃꯣꯏ ꯁꯨꯝꯕ ꯃꯛ ꯃꯊꯧ ꯇꯥꯕꯅꯤ, ꯃꯣꯏ ꯁꯨꯝꯕ ꯀꯩꯅꯣ꯫ ꯃꯈꯥ ꯊꯥꯗꯔꯛꯎꯁꯦ, ꯁꯨꯝ ꯊꯝꯃꯣ꯫ ꯑꯅꯤꯗ ꯀꯌꯥꯅꯣ ꯍꯪꯅꯕ꯫ ꯃꯌꯥꯝ ꯃꯛꯁꯤꯁꯨ ꯈꯤꯇꯪꯗꯤ ꯃꯛꯁꯦ ꯄꯤꯕꯣ꯫ ꯃꯣꯏ ꯁꯤ ꯃꯛꯁꯦ ꯃꯊꯧ ꯇꯥꯕꯅꯦꯕ, ꯖꯍꯥ ꯀꯩꯅꯣ ꯇꯧꯔꯁꯨ꯫ ꯕꯥꯜꯇꯤꯡ ꯑꯅꯤ ꯁꯤ ꯑꯣꯏ ꯈꯜꯂꯦ꯫ ꯁꯦ ꯃꯛ꯫ ꯑꯗꯒꯤ ꯁꯤ ꯔꯦꯛꯁꯤꯒ꯫ ꯁꯤꯅ ꯆꯥ ꯂꯣꯟꯕꯒꯤ꯫ ꯁꯤꯅ ꯔꯦꯛ꯫ ꯐꯔꯦꯗ꯫ ꯁꯤ ꯑꯃꯨꯕꯁꯤꯅ ꯐꯔꯦ꯫ ꯌꯥꯔꯦ, ꯆꯠꯂꯁꯤ꯫ ꯃꯌꯥꯝ, ꯄꯥꯎꯂꯦꯟꯒꯤ ꯄꯣꯠꯁꯦ ꯂꯩ, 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 ꯂꯩ ꯂꯥꯛꯄꯁꯦ꯫ ꯀ꯭ꯂꯤꯞ ꯑꯃ ꯂꯩꯔꯛꯇ꯭ꯔꯦ, ꯐꯤ ꯐꯧꯕꯗ ꯆꯠꯄ ꯀ꯭ꯂꯤꯞꯇꯣ ꯂꯩꯔꯛꯇ꯭ꯔꯦ꯫ ꯑꯗꯨꯒ ꯃꯌꯥꯝꯁꯦ, ꯑꯩꯗꯤ ꯈꯪꯗꯦ, ꯑꯩꯈꯣꯏ ꯆꯦꯅ ꯍꯥꯏꯕꯁꯤ ꯂꯨꯄꯥ 20ꯒꯤ ꯇꯅꯤ ꯍꯥꯏ ꯆꯪꯉꯛꯏꯕ꯫ ꯑꯣꯟꯒꯤꯗꯁꯨ ꯑꯣꯏꯔꯝꯃꯤ꯫ ꯑꯣꯟꯂꯤ ꯄ꯭ꯔꯥꯏꯁ 20꯫ ꯁꯤꯗ ꯂꯩ ꯄꯨꯝꯅꯃꯛꯁꯦ ꯂꯨꯄꯥ 20 ꯈꯛꯇꯅꯤ, 20, 20, 20, 20꯫ ꯑꯗꯣ ꯃꯇꯥ ꯆꯥꯕ ꯄꯣꯠ ꯌꯥꯝ ꯂꯩ꯫ ꯑꯩꯈꯣꯏ ꯀꯦꯅꯕ ꯄꯣꯠ ꯆꯩ ꯈꯨꯗꯨ ꯈꯨꯗꯥꯛ ꯈꯨꯗꯨ ꯈꯨꯗꯥꯛꯀ ꯍꯥꯞꯅ ꯊꯝꯕꯒꯤ ꯄꯥꯝꯃꯤ꯫ ꯐꯩ ꯁꯨꯝ꯫ ꯖꯥꯝ ꯂꯨꯝꯕꯗꯤ ꯅꯠꯇꯦꯕ꯫ ꯖꯥꯝ ꯂꯨꯝꯕꯗꯤ ꯅꯠꯇꯦ, ꯑꯗꯨꯑꯣꯏꯁꯨ ꯌꯥꯏ꯫ ꯄꯣꯠ ꯊꯥ ꯊꯥ ꯂꯥꯎꯋꯦ꯫ ꯁꯦ꯫ ꯑꯩ ꯁꯨꯝ ꯑꯝꯇꯪ ꯌꯦꯡꯒꯦ, ꯚꯤꯗꯤꯑꯣ ꯑꯝꯇꯪ ꯀꯥꯞꯀꯦ꯫ ꯑꯣ, ꯁꯤ ꯄꯥꯝꯃꯤꯌꯦ꯫ ꯁꯦ꯫ ꯁꯤ ꯄ꯭ꯂꯦꯠ ꯅꯠꯇ꯭ꯔꯣ? ꯐꯖꯩꯌꯦ꯫ ꯈꯣꯏ, ꯈꯣꯏ, ꯄ꯭ꯂꯦꯠ꯫ ꯈꯣꯏꯗꯕꯁꯨ ꯌꯥꯝ ꯂꯩꯔꯤꯁꯤꯗꯤ ꯅꯪ, ꯀꯩꯅꯣꯅꯦ, ꯈꯣꯏ ꯈꯣꯏ ꯍꯥꯏꯕꯨ꯫ ꯃꯌꯥꯝꯁꯦ ꯐꯖ ꯐꯖꯕ ꯌꯥꯝ ꯂꯩꯌꯦ꯫ ꯁꯦ, ꯁꯦ, ꯁꯦ꯫ ꯃꯤ ꯑꯅꯤ ꯑꯍꯨꯝꯒꯤ ꯆꯥ ꯄꯨꯊꯣꯛꯅꯕ꯫ শৌখিন শৌখিন ফাইবারের কিছু ꯅꯪ ꯇ꯭ꯔꯦ ꯍꯥꯏꯕꯗꯣ ꯂꯧꯔꯣ ꯅꯪꯗꯣ, ꯑꯅꯤꯈꯛ ꯂꯧꯈ꯭ꯔꯣ꯫ সুন্দর, যা দেখলেই আপনার ꯃꯌꯥꯝꯁꯦ ꯐꯖ ꯐꯖꯕ ꯗꯤꯖꯥꯏꯟ ꯌꯥꯝ ꯂꯩꯔꯦꯕꯣ꯫ আসুন না, মোটর গাড়ির সামনে দেখুন, হাতে ꯁꯤ ꯂꯧꯔꯒꯦ꯫ ꯐꯖꯩꯌꯦ꯫ ꯂꯣꯛꯇꯥꯛꯀꯤ ꯂꯣꯏ, ꯄꯥꯏꯌꯨ, ꯄꯥꯏꯌꯨ꯫ ꯑꯩꯁꯨ ꯇ꯭ꯔꯦ ꯑꯝꯇꯪ ꯂꯧꯈꯤꯁꯤꯔꯥ ꯈꯪꯗꯦ꯫ ꯑꯩ ꯂꯧꯔꯔꯣꯏꯗ꯫ ꯑꯩ ꯑꯩꯈꯣꯏ ꯃꯥ ꯄꯨꯔꯛꯑꯣ꯫ ꯁꯤꯅ ꯐꯖꯕ꯭ꯔꯥ ꯈꯪꯗꯦ꯫ ꯂꯣꯏ ꯐꯖꯩꯅꯦ, ꯑꯗꯣ ꯁꯤꯒꯨꯝꯕꯅ ꯍꯥꯞꯄꯒꯤ, ꯃꯊꯦꯜ ꯍꯥꯞꯄꯒꯤ꯫ ꯆꯥꯛꯈꯨꯝ ꯁꯥꯔꯒꯅꯦ꯫ ꯁꯤꯒꯨꯝꯕꯅ ꯍꯦꯜꯂꯦ ꯍꯥꯏꯕꯗꯣ ꯑꯩ ꯍꯥꯏꯕ ꯉꯝꯗꯦꯅꯦ, ꯂꯣꯏ ꯐꯖꯩꯅꯦ꯫ ꯑꯗꯨ ꯁꯤꯒꯁꯨ ꯀꯩꯅꯣ ꯇꯧꯕ ꯂꯩ꯫ ꯁꯤ ꯀꯌꯥꯈꯛ ꯂꯧꯒꯦ ꯍꯥꯏꯅꯣ? ꯃꯔꯤꯈꯛ꯫ ꯂꯧꯔꯣ꯫ ꯑꯗꯨꯅ ꯐꯖ ꯃꯥꯜꯂꯦ꯫ ꯃꯌꯥꯝꯁꯤ ꯂꯨꯄꯥ 20 20ꯅꯤ꯫ ꯌꯦꯡꯉꯣ꯫ ꯃꯔꯤ, ꯃꯔꯤ ꯈꯛꯇꯪ ꯂꯧꯔꯣ꯫ ꯑꯩꯈꯣꯏ ꯆꯦ ꯂꯧꯔꯁꯦ꯫ ꯂꯩ ꯄꯨꯝꯅꯃꯛꯁꯦ 20, 20, 20, 20꯫ ꯂꯨꯄꯥ 20 ꯈꯛꯇꯅꯤ꯫ ꯏꯃꯥ, ꯁꯤꯗꯨꯝꯕꯅ ꯑꯗꯨꯝ ꯐꯖꯩꯅꯦ ꯑꯌꯥ꯫ ꯁꯤꯒ ꯂꯣꯏ ꯂꯩꯔꯦ꯫ ꯃꯔꯛ ꯃꯌꯥꯒꯤꯅꯦ꯫ ꯄꯣꯠ ꯐꯠꯇꯕ ꯅꯠꯇꯦꯅꯦ, ꯄꯣꯠꯁꯦ ꯂꯣꯏ ꯐꯩꯅꯦ꯫ ꯂꯩ ꯐꯖꯕ ꯂꯧ, ꯂꯩ ꯑꯉꯥꯡꯕ ꯌꯥꯎꯕꯁꯦ ꯂꯧ꯫ ꯃꯊꯧ ꯇꯥꯕ ꯄꯣꯠꯅꯤꯗꯅ꯫ ꯑꯗꯨ ꯁꯤꯒꯁꯨ ꯐꯖ ꯐꯖꯕ ꯂꯩꯔꯦ꯫ ꯑꯗꯨ ꯁ꯭ꯇꯥꯏꯂꯤꯁ ꯑꯣꯏꯕꯅꯤ ꯁꯤꯅ꯫ ꯕꯤꯁꯀꯤꯠ ꯈꯤꯇꯪ ꯍꯥꯞꯅ ꯄꯨꯊꯣꯛꯄꯩꯅꯦ꯫ ꯁꯤꯗꯤ꯫ ꯑꯗꯨꯁꯨ ꯐꯖꯩ꯫ ꯌꯦꯜꯂꯣꯁꯤꯒ ꯑꯉꯧꯕꯗꯨꯒ, ꯑꯉꯧꯕꯗꯨꯅꯗꯤ ꯂꯦꯝꯃꯤ ꯌꯥꯔꯦ ꯑꯗꯨ ꯑꯅꯤꯗꯣ꯫ ꯍꯣꯏ, ꯃꯥ ꯑꯩꯈꯣꯏ ꯆꯦꯁꯦ ꯄꯥꯏꯔꯤꯉꯩ ꯂꯧꯏꯅꯦ, ꯄꯥꯏꯔꯤꯉꯩ ꯂꯧꯏꯅꯦ꯫ ꯄꯣꯠꯇꯤ ꯌꯥꯝ ꯂꯩꯖꯅꯤꯡꯕ ꯃꯤꯅꯦꯕ ꯑꯩꯈꯣꯏ ꯆꯦꯁꯦ꯫ ꯑꯦ, ꯑꯃꯈꯛ ꯀꯥꯏꯔꯦ꯫ ꯑꯁꯤꯁꯨ ꯌꯥꯏ꯫ ꯃꯅꯨꯡꯗꯩꯁꯦ ꯂꯧ꯫ ꯆꯦꯁꯦ ꯂꯧ꯫ ꯗꯣꯏꯗꯣ ꯂꯧ꯫ ꯑꯗꯨ ꯂꯧ꯫ ꯑꯗꯨꯅ ꯐꯩ꯫ ꯑꯩ ꯁꯣꯝ ꯀꯩꯁꯨ ꯂꯧꯔꯨꯗꯕ ꯌꯥꯗ꯭ꯔꯦ꯫ আসুন ঝটপট আর নিয়ে যান চটপট। ꯃꯌꯥꯝꯁꯤꯁꯨ ꯌꯥꯏꯌꯦ, ꯄꯣꯠ ꯆꯩ ꯍꯥꯞꯇꯣꯛ ꯍꯥꯞꯆꯤꯟ꯫ প্রয়োজনীয় সামগ্রী, ꯆꯥꯛꯅꯤ ꯃꯥꯇ꯭ꯔ 20 ꯇꯥꯀꯥ꯫ ꯐꯖꯩ꯫ ꯃꯌꯥꯝ ꯐꯖ ꯐꯖꯕ꯫ ꯀꯌꯥ ꯑꯣꯏꯗꯣꯏꯒꯦ ꯁꯦ? 20, 20 ꯈꯛꯇꯅꯤ꯫ ꯅꯠꯇꯦ, ꯁꯤ ꯄꯨꯝꯅꯃꯛꯁꯦ ꯀꯩꯅꯣ ꯇꯧꯕ꯫ 20, 20, 20 ꯂꯣꯏ ꯄꯥꯔꯛꯇꯣꯏꯅꯤ꯫ ꯇꯥꯡꯉꯣꯏ, ꯀꯔꯤ ꯇꯥꯡ ꯄꯣꯠꯅꯣ? ꯁꯤꯅꯤ ꯃꯌꯥꯝ ꯁꯨꯃꯥꯏꯅ ꯇꯧ ꯇꯧꯅ ꯁꯨꯃꯥꯏꯅ꯫ ꯁꯨꯃꯥꯏꯅ꯫ ꯁꯝꯗ ꯑꯣꯟꯕ ꯑꯣꯟꯅꯕꯗꯨꯅꯤ ꯁꯦ꯫ ꯈꯪꯗꯦ꯫ ꯁꯨꯃꯥꯏꯅ꯫ ꯁꯦ꯫ ꯈꯨꯝꯂꯒ ꯃꯌꯥꯝ ꯌꯦꯡꯉꯨꯅꯦ꯫ ꯑꯩꯈꯣꯏ ꯇꯔꯨꯕꯤ ꯁꯨꯝꯕ ꯄꯣꯠ ꯆꯩꯒ ꯌꯥꯝ ꯄꯥꯝꯒꯟꯕꯅꯤ꯫ 20 ꯈꯛꯇꯅꯤ ꯇꯔꯨꯕꯤꯁꯦ, 20, 20, 20, 20꯫ ꯄꯣꯠ ꯂꯧꯕ ꯌꯥꯕ ꯃꯌꯥꯝ ꯂꯩꯌꯦꯕ, ꯑꯗꯣ ꯑꯩ ꯈꯪꯗꯦ, ꯑꯩ ꯁꯨꯃꯥꯏꯅ ꯀꯩꯅꯣ ꯇꯧꯔꯒꯅꯦ, ꯑꯩ ꯒ꯭ꯌꯥꯟ ꯃꯦꯟ ꯇꯥꯗꯦ꯫ ꯌꯨꯝꯗ ꯂꯥꯛꯑꯒ ꯂꯧꯔꯣ꯫ ꯅꯪ ꯂꯩ ꯊꯥꯅꯕ ꯂꯧꯅꯦ, ꯑꯗꯨꯗ ꯑꯣꯏꯅ ꯂꯧꯍꯧꯔꯣ꯫ ꯁꯦ, ꯁꯤꯅ ꯑꯩ ꯍꯧꯖꯤꯛꯅꯦ ꯃꯌꯥꯝ ꯑꯇꯣꯞꯄ ꯊꯕꯛ ꯆꯠꯀꯗ ꯂꯩꯕꯅꯤꯅꯅꯦ, ꯁꯨꯝꯕ ꯈꯨꯗꯣꯡ ꯈꯨꯗꯥꯡ ꯂꯧꯔ ꯀꯥꯟꯅꯗꯦꯗ꯫ ꯑꯗꯨꯅ ꯑꯩ ꯂꯧꯅꯤꯡꯗꯦꯕ꯫ ꯑꯗꯩ ꯈꯪꯗꯦ, ꯑꯩ ꯂꯧꯅꯤꯡꯕ ꯐꯥꯎꯔꯨꯗꯦ ꯁꯨꯝꯕꯁꯦ꯫ ꯃꯤꯉꯣꯟꯗꯇꯅꯤ ꯂꯧ ꯂꯧ ꯍꯥꯏꯅ ꯊꯧꯖꯜꯂꯤꯕ, ꯑꯩ ꯏꯁꯥ ꯁꯨꯡꯂꯧ ꯂꯧꯔꯣꯏꯕ꯫ ꯂꯩ, ꯂꯩ꯫ ꯄꯥꯎ ꯑꯝꯇ꯫ ꯁꯤ ꯇꯥꯗ꯭ꯔꯅꯦ? ꯑꯣ, ꯁꯤ ꯂꯩꯁꯤꯡꯁꯤꯒ꯫ ꯋꯥꯎ, ꯁꯤꯒꯗꯤ ꯌꯥꯝ ꯐꯖꯩꯌꯦ ꯀꯂꯔꯁꯦ ꯃꯌꯥꯝ꯫ ꯚꯤꯗꯤꯑꯣꯒ ꯃꯊꯣꯡ ꯃꯔꯝ ꯈꯪꯗꯅ ꯕꯠ ꯂꯥꯎꯅ ꯂꯂꯥꯗꯒꯤ ꯌꯨꯝ ꯌꯧꯕꯗ ꯑꯣꯏꯅ ꯊꯥꯗꯠꯈ꯭ꯔꯕꯅꯤ꯫ ꯑꯣ, ꯅꯪ ꯆꯁꯃꯥ ꯎꯞꯄꯗꯨꯅꯦ ꯅꯩꯔꯦꯅ, ꯍꯧꯖꯤꯛꯅ ꯍꯦꯟꯅ ꯐꯖꯔꯦ ꯁꯤꯅꯦꯅ꯫ ꯅꯪ ꯉꯁꯥꯏ ꯁꯤ ꯏꯟ ꯆꯠꯂꯝꯃꯁꯨ ꯐꯕꯅꯤ꯫ ꯀꯨꯇꯨꯕꯥ ꯂꯩꯍꯧꯔꯦ꯫ ꯐꯖꯔꯤꯕꯁꯤ, ꯐꯖꯔꯤꯕꯅꯤ ꯀꯩꯅꯣ ꯇꯧꯅ꯫ ꯃꯌꯥꯝ ꯕꯥꯏ ꯕꯥꯏ ꯑꯣꯏꯔꯒꯦ꯫ ꯕꯥꯏ ꯕꯥꯏ꯫ ꯉꯁꯤ ꯚꯤꯗꯤꯑꯣꯁꯦ ꯌꯥꯝ ꯅꯨꯡꯉꯥꯏ꯫ ꯍꯔꯥꯎꯕ ꯄꯣꯠ ꯂꯩꯕ ꯈꯨꯂꯩꯅꯤꯅ꯫ ꯂꯣꯏꯁꯟꯈ꯭ꯔꯕꯣ? ꯂꯣꯏꯗꯦ꯫ ꯑꯩꯈꯣꯏ ꯍꯧꯖꯤꯛ ꯑꯩꯈꯣꯏ ꯆꯦ ꯍꯣꯏ ꯑꯩꯈꯣꯏ ꯀꯩꯅꯣꯗ ꯕꯥꯃꯣꯟ ꯆꯠꯂꯤ, ꯃꯤ ꯁꯥꯏꯟ ꯇꯧꯕ꯫ ꯁ꯭ꯋꯥꯏ ꯂꯣꯏꯁꯜꯂꯒꯦ꯫